Hi everyone, welcome back to my channel, Gitanjali Story Time in Manipuri. ꯉꯁꯤꯒꯤ ꯋꯥꯔꯤꯁꯤꯗꯤ ꯁ꯭ꯀꯣꯠꯂꯦꯟꯒꯤ ꯑꯥꯏꯂꯦꯟ ꯃꯆꯥ ꯑꯃꯗ ꯊꯣꯛꯄ ꯂꯥꯏꯠ ꯍꯥꯎꯁ ꯀꯤꯄꯔꯁꯤꯡ ꯃꯥꯡꯈꯤꯕꯒꯤ ꯋꯥꯔꯤ ꯑꯣꯏꯅ ꯇꯧꯖꯔꯒꯦ꯫ ꯅꯣꯔꯠ ꯋꯦꯁꯇꯔꯟ ꯁ꯭ꯀꯣꯠꯂꯦꯟꯗ ꯁꯦꯟ ꯐꯦꯅꯦꯜ ꯍꯥꯏꯅ ꯀꯧꯕ ꯑꯥꯏꯂꯦꯟ ꯇꯔꯦꯠꯅ ꯁꯥꯕ ꯃꯐꯝ ꯑꯃ ꯂꯩ꯫ ꯃꯁꯤꯒꯤ ꯃꯐꯝꯁꯦ ꯃꯣꯏꯒꯤ ꯁꯦꯟꯠ ꯐ꯭ꯂꯦꯅꯦꯟ ꯍꯥꯏꯅ 6th ꯁꯦꯟꯆꯨꯔꯤꯒꯤ ꯕꯤꯁꯣꯞ ꯑꯃꯒꯤ, ꯑꯥꯏꯔꯤꯁ ꯕꯤꯁꯣꯞ ꯑꯃꯒꯤ ꯃꯈꯥꯗ ꯃꯃꯤꯡ, ꯃꯣꯏꯅ ꯑꯗꯨꯒꯤ ꯃꯃꯤꯡ ꯊꯣꯜꯂꯒ ꯁꯦꯝꯈꯤꯕ ꯑꯥꯏꯂꯦꯟꯅꯤ꯫ ꯑꯥꯏꯂꯦꯟ ꯇꯔꯦꯠꯁꯤꯒꯤ ꯃꯅꯨꯡꯗ ꯑꯥꯏꯂꯦꯟ ꯑꯃ ꯂꯩ꯫ ꯑꯥꯏꯂꯦꯟꯁꯤꯒꯤ ꯃꯃꯤꯡꯁꯤꯅ ꯑꯥꯏꯂꯤꯟ ꯃꯣꯔ ꯍꯥꯏꯅ ꯀꯧꯋꯦ꯫ ꯑꯥꯏꯂꯤꯟ ꯃꯣꯔ ꯍꯥꯏꯕ ꯃꯐꯝꯁꯤꯗ ꯊꯣꯛꯄ ꯊꯧꯗꯣꯛꯅꯤ ꯑꯁꯤꯒꯤ ꯋꯥꯔꯤꯁꯦ꯫ ꯑꯥꯏꯂꯤꯟ ꯃꯣꯔꯁꯦꯒꯤ ꯍꯤꯁꯇ꯭ꯔꯤ ꯈꯔꯁꯦ ꯍꯥꯏꯔꯛꯀꯦ꯫ ꯍꯧꯖꯤꯛꯀꯤ ꯃꯐꯝꯁꯦ, ꯑꯥꯏꯂꯤꯟ ꯃꯣꯔꯁꯦ, ꯃꯌꯥꯝꯅ ꯀꯅꯥꯝꯐꯥꯎ ꯇꯥꯗꯦ꯫ ꯁꯨꯞꯅꯇꯒꯤ ꯂꯥꯏꯠ ꯍꯥꯎꯁ ꯀꯤꯄꯔ ꯌꯨꯖ꯭ꯋꯦꯂꯤ ꯑꯅꯤ ꯑꯍꯨꯝ ꯅꯠꯇ꯭ꯔꯒ ꯃꯔꯤ ꯂꯩꯕ, ꯅꯠꯇ꯭ꯔꯒꯅ ꯑꯩꯈꯣꯏꯒꯤ ꯌꯥꯎꯒꯨꯝꯕ ꯃꯌꯥꯝ, ꯁꯤꯞꯀꯨꯝꯕ ꯃꯌꯥꯝ ꯇꯥꯏ ꯃꯣꯏ ꯃꯐꯝ꯫ ꯍꯧꯖꯤꯛ ꯃꯐꯝꯁꯦ ꯃꯤꯗꯤ ꯑꯃꯠꯇ ꯂꯩꯇꯦ, ꯃꯤ ꯑꯃꯠꯇ ꯇꯥꯗꯦ ꯁꯤ ꯃꯐꯝꯁꯦ꯫ ꯁꯤꯒꯤ ꯃꯐꯝꯁꯦ ꯃꯌꯥꯝꯅ ꯊꯥꯏꯅꯗꯒꯤ ꯇꯝꯅꯩ, ꯑꯗꯒꯤ ꯄꯦꯔꯥꯅꯣꯔꯃꯦꯜ ꯑꯦꯛꯇꯤꯚꯤꯇꯤ ꯊꯣꯛꯏ ꯈꯣꯠꯂꯤ, ꯁ꯭ꯄꯤꯔꯤꯠ ꯃꯌꯥꯝ ꯂꯩ ꯈꯣꯠꯂꯤ ꯍꯥꯏꯅ ꯀꯅꯥꯝꯐꯥꯎ ꯂꯩꯕ ꯉꯝꯗꯦꯅ ꯍꯥꯏ ꯃꯐꯝꯁꯦ꯫ ꯑꯗꯨꯅ ꯑꯩꯈꯣꯏꯒꯤ ꯌꯥꯎ ꯁꯦꯟꯅꯕ ꯁꯦꯄꯔꯠ ꯍꯥꯏꯇꯥꯔꯦꯅꯦꯀꯣ, ꯁꯦꯄꯔꯠꯁꯤꯡꯁꯤꯅ ꯌꯥꯎ ꯁꯦꯟꯅꯕꯁꯦ ꯅꯨꯃꯤꯠ ꯇꯥꯗ꯭ꯔꯤꯉꯩꯗ ꯃꯣꯏꯁꯦ ꯂꯣꯏꯅ ꯍꯜꯂꯦ ꯍꯥꯏꯌꯦ ꯃꯌꯨꯝꯗ꯫ ꯅꯨꯡꯗꯥꯡ ꯃꯣꯏ ꯂꯩꯕ ꯁꯨꯡꯉꯝ ꯉꯝꯗꯦ ꯍꯥꯏꯌꯦ ꯁꯤꯒꯤ ꯃꯐꯝꯁꯦ꯫ ꯃꯈꯣꯟ ꯃꯋꯥ ꯇꯥꯗꯅ, ꯑꯗꯒꯤꯗꯤ ꯑꯩꯈꯣꯏꯒꯤ ꯇꯝꯅꯕ ꯈꯣꯠꯄ ꯌꯥꯝ ꯇꯧꯋꯦ ꯍꯥꯏꯅ ꯍꯧꯖꯤꯛꯀꯤ ꯅꯣꯔꯠ ꯐꯦꯅꯦꯜ ꯀꯩꯅꯣꯁꯦ, ꯍꯧꯖꯤꯛꯀꯤ ꯑꯥꯏꯂꯤꯟ ꯃꯣꯔꯒꯤ ꯃꯐꯝꯁꯦ꯫ ꯑꯗꯨꯒ ꯑꯥꯏꯂꯤꯟ ꯃꯣꯔꯒꯤ ꯃꯐꯝꯁꯤꯗ ꯁꯦꯟ ꯐ꯭ꯂꯦꯅꯦꯟ ꯆꯔꯆ ꯍꯥꯏꯅ ꯑꯃ ꯂꯩ꯫ ꯆꯔꯆꯁꯦ ꯀꯃꯥꯏꯅ ꯇꯧꯒꯦ ꯍꯥꯏꯕꯁꯤꯗ, ꯃꯤꯁꯤꯡ ꯂꯥꯛꯄ, ꯑꯗꯥꯏ ꯂꯥꯛꯄꯁꯤꯡꯁꯦ ꯍꯧꯖꯤꯛꯀꯤ ꯆꯔꯆꯁꯤꯅ ꯂꯥꯏꯁꯦ ꯍꯥꯏꯗꯤ ꯈꯣꯏꯔꯝꯍꯟꯅꯤꯡꯕꯒꯤ ꯌꯥꯝꯅ ꯗ꯭ꯔꯣ ꯇꯧꯋꯦ ꯍꯥꯏ꯫ ꯃꯤꯁꯦ ꯆꯤꯡꯁꯤꯟꯕꯗꯣ, ꯂꯥꯏꯁꯦ ꯈꯣꯏꯔꯝꯅꯕ ꯑꯦꯇ꯭ꯔꯦꯛ ꯇꯧꯋꯦ ꯍꯥꯏꯌꯦꯕ꯫ ꯑꯗꯨꯅ ꯀꯅꯥꯒꯨꯝꯕ ꯑꯃ ꯍꯦꯛ ꯂꯥꯛꯄꯁꯦ ꯍꯧꯖꯤꯛꯀꯤ ꯆꯔꯆꯁꯤꯗ ꯆꯪꯗꯕ ꯌꯥꯗꯦ, ꯃꯁꯥꯁꯦ ꯆꯪꯅꯤꯡꯃꯟꯗꯅ꯫ ꯑꯗꯨꯒ ꯆꯪꯉꯒ ꯂꯥꯏ ꯈꯣꯏꯔꯝꯕꯁꯦ ꯑꯩꯈꯣꯏꯒꯤ ꯍꯦꯛꯇ ꯆꯨꯝꯅꯒ ꯂꯦꯞꯄꯒ ꯈꯣꯏꯔꯝꯕ ꯅꯠꯇꯕ, ꯈꯨꯔꯨꯒꯁꯦ ꯀꯨꯜꯂꯒ ꯈꯣꯏꯔꯝꯃꯒ, ꯑꯗꯨꯒ ꯈꯣꯏꯔꯝꯕꯁꯤꯒꯤ ꯍꯦꯟꯃꯜꯂꯛꯇꯅ ꯈꯨꯔꯨꯁꯤꯅ ꯆꯔꯆꯁꯤꯒꯤ ꯑꯀꯣꯏꯕꯁꯤꯗ ꯆꯠꯂꯒ ꯀꯣꯏꯔꯒ ꯂꯥꯏ ꯈꯣꯏꯔꯝꯕ ꯈꯣꯠꯄ ꯇꯧꯋꯦ ꯍꯥꯏꯌꯦ꯫ ꯑꯗꯨꯗꯨꯅ ꯍꯧꯖꯤꯛꯀꯤ ꯀꯁꯇꯝ ꯑꯣꯏꯅ ꯃꯤ ꯑꯂꯥꯛꯄ ꯈꯨꯗꯤꯡꯒꯤ ꯍꯧꯖꯤꯛꯀꯤ ꯆꯔꯆꯁꯤꯗ ꯆꯪꯉꯒ ꯂꯥꯏ ꯈꯣꯏꯔꯝꯗꯕ ꯌꯥꯗꯦ ꯈꯣꯠꯇꯦꯅ ꯍꯥꯏꯌꯦ꯫ ꯑꯩꯈꯣꯏ ꯈꯔ ꯌꯥꯝꯅ ꯉꯛꯄ ꯊꯣꯛꯄ, ꯑꯩꯈꯣꯏꯒꯨꯝꯕ ꯌꯥꯝꯅ ꯁ꯭ꯇ꯭ꯔꯦꯟꯖ ꯑꯣꯏꯕ ꯑꯗꯨꯒꯨꯝꯕ ꯊꯧꯗꯣꯛ ꯑꯃꯅꯦꯅ ꯃꯌꯥꯝꯅ ꯂꯣꯀꯦꯜ ꯃꯣꯏ ꯑꯗꯥꯏꯁꯤꯡꯅꯁꯨ ꯑꯗꯨꯝ ꯍꯥꯏ꯫ ꯑꯗꯣ ꯑꯥꯏꯂꯦꯟ ꯃꯣꯔꯁꯦ ꯁꯤꯗꯒꯤ ꯃꯣꯏꯒꯤ ꯃꯦꯟꯂꯦꯟ ꯀꯣꯁ ꯇꯥꯕ ꯍꯥꯏꯇꯥꯔꯦꯅꯦꯀꯣ, ꯃꯤ ꯇꯥꯕ ꯃꯐꯝꯁꯦ ꯑꯗꯨꯝ ꯌꯥꯝ ꯀꯟꯅ ꯂꯥꯞꯄ ꯅꯠꯇꯦ꯫ ꯑꯗꯨꯝ ꯃꯣꯏꯅ ꯎꯏ ꯍꯥꯏꯌꯦꯕ, ꯍꯧꯖꯤꯛꯀꯤ ꯂꯥꯏꯠ ꯍꯥꯎꯁꯁꯤꯡ, ꯑꯥꯏꯂꯦꯟ ꯑꯗꯨꯝ ꯎꯕ ꯈꯣꯠꯄ ꯇꯧꯋꯦꯅ ꯍꯥꯏ꯫ ꯑꯗ ꯅꯣꯡꯃ ꯗꯤꯁꯦꯝꯕꯔꯒꯤ ꯇꯥꯡ 26, 1900ꯇ ꯁ꯭ꯇꯤꯝ ꯕꯣꯠ ꯑꯃ ꯍꯧꯖꯤꯛꯀꯤ ꯐ꯭ꯂꯦꯅꯟ ꯑꯥꯏꯂꯦꯟꯁꯤꯗ ꯂꯥꯛꯄꯁꯤꯗ ꯃꯣꯏꯅ ꯂꯥꯏꯠ ꯍꯥꯎꯁꯇꯨꯗꯤ ꯍꯧꯖꯤꯛꯀꯤ ꯀꯩꯅꯣꯁꯤꯗꯇꯪ ꯂꯩꯌꯦꯀꯣ, ꯑꯥꯏꯂꯦꯟ ꯃꯣꯔ ꯍꯥꯏꯕ ꯑꯥꯏꯂꯦꯟꯁꯦ ꯂꯩꯕꯁꯤꯗ ꯃꯣꯏꯁꯤꯅ ꯂꯥꯏꯠ ꯍꯥꯎꯁꯁꯦ ꯊꯥꯟꯕ ꯎꯗ꯭ꯔꯦ꯫ ꯎꯗꯕꯗꯒꯤ ꯀꯩꯗꯧꯔꯁꯥꯅꯣ, ꯑꯗꯨꯒ ꯃꯤꯁꯨ ꯑꯃꯠꯇ ꯂꯩꯕꯒꯤ ꯑꯦꯛꯇꯤꯚꯤꯇꯤ ꯑꯝꯇ ꯎꯗ꯭ꯔꯦ ꯈꯣꯠꯇ꯭ꯔꯦꯅ ꯃꯣꯏꯅ ꯃꯦꯟꯂꯦꯟ ꯍꯦꯛ ꯌꯧꯕꯒ ꯆꯠꯂꯒ ꯃꯣꯏꯅ ꯀꯝꯄ꯭ꯂꯦꯟ ꯇꯧꯔꯦ꯫ ꯑꯗꯩ ꯁꯨꯃꯥꯏꯅ ꯂꯥꯏꯠ ꯍꯥꯎꯁꯇꯣ ꯃꯩ ꯉꯥꯜꯍꯧꯗꯦ ꯈꯣꯠꯇꯦ, ꯃꯤꯁꯨ ꯑꯝꯇ ꯂꯩꯕ ꯎꯗꯦ ꯈꯣꯠꯇꯦ, ꯅꯣꯏ ꯑꯝꯇ ꯀꯅꯥꯅꯣꯝꯃ ꯆꯠꯂꯒ ꯑꯝꯇ ꯆꯦꯛ ꯇꯧꯔꯨꯆꯣ ꯈꯣꯠꯂꯨꯆꯣꯅ ꯍꯥꯏꯕꯗꯒꯤ ꯀꯦꯞꯇꯦꯟ ꯍꯥꯔꯕꯤꯅ ꯃꯥꯒꯤ ꯗꯤꯄꯥꯔꯠꯃꯦꯟ ꯃꯈꯥꯗ ꯇꯥꯕꯖꯥꯠꯅꯤ ꯍꯧꯖꯤꯛꯀꯤ ꯃꯐꯝꯗꯣ꯫ ꯑꯗ ꯀꯦꯞꯇꯦꯟ ꯍꯥꯔꯕꯤꯅ ꯅꯨꯄꯥ ꯑꯃꯅꯦ, ꯑꯗꯨꯒ ꯍꯧꯖꯤꯛꯀꯤ ꯖꯣꯁꯦꯐ ꯃꯣꯔ ꯍꯥꯏꯅ ꯅꯨꯄꯥ ꯑꯃ ꯂꯩ꯫ ꯃꯥꯁꯤꯅ ꯍꯧꯖꯤꯛꯀꯤ ꯍꯥꯎꯁ, ꯀꯩꯅꯣ, ꯂꯥꯏꯠ ꯀꯤꯄꯔꯁꯤꯡꯁꯦ ꯀꯩꯅꯣ ꯇꯧꯗꯣꯏꯅꯦꯕ, ꯏꯟꯇꯔꯆꯦꯟꯖ ꯇꯧꯗꯣꯏꯅꯦ ꯃꯣꯏꯁꯦ ꯍꯥꯏꯅ, ꯆꯦꯟꯖ ꯇꯧꯕ, ꯍꯥꯏꯗꯤ ꯆꯍꯤ ꯈꯔ ꯂꯩꯔꯒ, ꯍꯥꯏꯗꯤ ꯊꯥ ꯈꯔ ꯂꯩꯔꯒ ꯑꯃꯃꯨꯛ ꯆꯦꯟꯖ ꯇꯧꯕ, ꯊꯥ ꯈꯔ ꯂꯩꯔꯒ ꯆꯦꯟꯖ ꯇꯧꯕꯅ ꯑꯗꯨꯃꯥꯏꯅ ꯇꯧꯕꯁꯦ, ꯆꯦꯟꯖ ꯇꯧꯕꯒꯤ ꯃꯇꯝꯁꯨ ꯑꯣꯏꯔꯛꯄ꯫ ꯑꯣꯏꯔꯛꯄꯁꯤꯗ ꯑꯗꯨꯗꯤ ꯐꯔꯦ, ꯖꯣꯁꯦꯐ ꯃꯣꯔ ꯅꯪꯁꯨ ꯔꯦꯗꯤ ꯂꯩꯔꯣ, ꯑꯗꯨꯒ ꯑꯩ ꯀ꯭ꯔꯨ ꯈꯔꯒ ꯄꯣꯔꯛꯑꯒꯦꯅ ꯀꯦꯞꯇꯦꯟ ꯍꯥꯔꯕꯤꯁꯤꯅ ꯃꯥꯒꯤ ꯀ꯭ꯔꯨ ꯈꯔ ꯑꯃꯅꯦ, ꯑꯗꯒꯤꯗꯤ ꯖꯣꯁꯦꯐ ꯃꯣꯔꯅꯦ, ꯃꯣꯏꯉꯩ ꯂꯥꯛꯑꯦ꯫ ꯂꯥꯛꯑꯒ ꯂꯥꯛꯑꯦ ꯍꯧꯖꯤꯛ ꯃꯐꯝꯁꯤꯗ꯫ ꯑꯗꯨꯒ ꯍꯧꯖꯤꯛꯀꯤ ꯑꯥꯏꯂꯦꯟ ꯃꯣꯔꯁꯦ ꯌꯧꯔꯝꯗꯥꯏꯁꯤꯗ ꯂꯥꯏꯠ ꯍꯥꯎꯁꯁꯦ ꯎꯗꯣꯏꯅꯤꯀꯣ꯫ ꯂꯥꯏꯠ ꯍꯥꯎꯁꯁꯦ ꯎꯔꯒ ꯍꯧꯖꯤꯛꯀꯤ ꯑꯥꯏꯂꯦꯟ ꯃꯐꯝ ꯃꯣꯏꯅ ꯖꯍꯥꯖꯁꯦ ꯈꯥꯝꯗꯣꯏꯁꯦ, ꯈꯥꯝꯕꯁꯦ ꯗꯣꯛ ꯇꯧꯐꯝꯁꯤꯒꯤꯁꯤꯗꯒꯤꯅ ꯁ꯭ꯇꯦꯌꯔꯁꯤꯅ ꯀꯥꯕꯁꯤꯅ ꯃꯦꯁꯤꯞ ꯁ꯭ꯇꯦꯌꯔꯅꯤ ꯍꯥꯏꯌꯦ꯫ ꯑꯗꯨꯗꯨꯅ ꯍꯧꯖꯤꯛꯀꯤ ꯂꯥꯏꯠ ꯍꯥꯎꯁꯀꯤ ꯗꯣꯔꯁꯤꯐꯥꯎ ꯀꯥꯗꯣꯏꯅꯤ꯫ ꯁ꯭ꯇꯦꯌꯔꯁꯦ ꯑꯣꯚꯔ 150 ꯁ꯭ꯇꯦꯞꯁꯃꯨꯛ ꯂꯩ ꯍꯥꯏꯌꯦ ꯃꯣꯏꯅ ꯍꯧꯖꯤꯛꯀꯤ ꯃꯐꯝꯁꯦ꯫ ꯑꯗꯨꯗ ꯃꯣꯏꯁꯤ ꯂꯥꯛꯑꯦ ꯈꯣꯠꯂꯦꯁꯦ ꯄꯥꯎ ꯄꯤꯈ꯭ꯔꯕꯅꯤꯅ ꯃꯣꯏ ꯀꯅꯥꯅꯣꯝꯃ ꯃꯣꯏ ꯑꯣꯛꯄ ꯊꯣꯛꯂꯛꯀꯗ꯭ꯔꯥ ꯈꯣꯠꯀꯗ꯭ꯔꯥ ꯍꯥꯏꯅ ꯃꯣꯏꯁꯦ ꯂꯥꯞꯅ ꯁꯨꯝ ꯅꯛꯁꯤꯜꯂꯛꯄꯗꯨꯗ ꯁꯨꯝ ꯌꯦꯡꯕꯁꯤꯗ ꯀꯅꯥꯝꯐꯥꯎ ꯊꯣꯛꯂꯛꯄ ꯎꯗ꯭ꯔꯦ, ꯊꯣꯡ ꯍꯥꯡꯕꯁꯨ ꯎꯗꯦ, ꯑꯦꯛꯇꯤꯚꯤꯇꯤ ꯑꯝꯇ ꯎꯗ꯭ꯔꯦ꯫ ꯑꯗꯒꯤ ꯃꯣꯏꯅ ꯃꯦꯕꯤ ꯃꯣꯏꯁꯦ ꯃꯅꯨꯡꯗ ꯆꯤꯜꯂꯝꯕ ꯌꯥꯏ, ꯑꯗꯨꯗꯨꯅ ꯑꯩꯈꯣꯏ ꯂꯥꯛꯏꯁꯦ ꯈꯪꯅꯕꯅꯦꯅ ꯃꯥꯅ ꯔꯣꯀꯦꯠ ꯁꯤꯒꯅꯦꯜ ꯑꯃ ꯀꯥꯞꯄꯦ ꯀꯦꯞꯇꯦꯟ ꯍꯥꯔꯕꯤꯁꯤꯅ꯫ ꯔꯣꯀꯦꯠ ꯁꯤꯒꯅꯦꯜ ꯀꯥꯞꯄꯁꯤꯗ ꯑꯗꯨꯗꯁꯨ ꯑꯝꯇ ꯊꯣꯛꯂꯛꯇ꯭ꯔꯦ, ꯔꯤꯄ꯭ꯂꯥꯏ ꯑꯝꯇ ꯂꯥꯛꯇ꯭ꯔꯦ꯫ ꯃꯣꯏꯁꯦ ꯅꯛꯁꯜꯂꯛꯑꯦ, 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 ꯌꯧꯔꯦ꯫ ꯑꯗꯨꯒ ꯖꯍꯥꯖꯁꯦ ꯈꯥꯝꯃꯦ꯫ ꯈꯥꯝꯃꯒ ꯌꯦꯡꯕꯁꯤꯗꯁꯨ ꯀꯅꯥꯝꯐꯥꯎ ꯊꯣꯛꯂꯛꯇ꯭ꯔꯦꯅꯦ꯫ ꯍꯧꯖꯤꯛꯀꯤ ꯁ꯭ꯇꯦꯌꯔꯁꯤꯗ ꯑꯗꯨꯝ ꯎꯔꯤꯅꯦꯕ, ꯁ꯭ꯇꯦꯌꯔꯗꯒꯤ ꯂꯥꯛꯄꯁꯦ꯫ ꯀꯩꯒꯤꯅꯣꯗ ꯀꯔꯤꯝꯐꯥꯎ ꯂꯩꯇꯦ ꯑꯍꯥꯡꯕ, ꯍꯧꯖꯤꯛꯀꯤ ꯃꯐꯝꯁꯦ ꯑꯍꯥꯡꯕꯁꯤꯗ ꯀꯔꯤꯝꯐꯥꯎ ꯂꯩꯇꯦ꯫ ꯖꯁ ꯍꯧꯖꯤꯛꯀꯤ ꯂꯥꯏꯠ ꯍꯥꯎꯁꯇꯨꯅꯦ, ꯑꯗꯒꯤ ꯃꯣꯏꯒꯤ ꯅꯨꯡ ꯀꯩꯀꯩ ꯁꯔꯥꯎꯟꯗꯤꯡꯗ ꯏꯍꯥꯡ ꯍꯥꯡꯉꯒ ꯂꯩꯕ ꯅꯠꯇꯅ ꯀꯔꯤꯝꯐꯥꯎ ꯂꯩꯇꯕꯁꯤꯗ ꯀꯅꯥꯝꯐꯥꯎ ꯀꯨꯝꯃꯛꯇꯕꯗꯒꯤ ꯀꯩꯅꯣꯁꯤꯅ, ꯀꯦꯞꯇꯦꯟꯁꯤꯅ ꯀꯔꯤꯒꯤꯅꯣ ꯁꯤ, ꯃꯣꯏꯒꯤ ꯀꯁꯇꯝꯅꯦꯕ꯫ ꯍꯥꯏꯗꯤ ꯃꯣꯏꯅ ꯁꯨꯃꯥꯏꯅ ꯃꯤ ꯂꯥꯛꯄ, ꯃꯣꯏꯒꯤ ꯆꯦꯟꯖ ꯇꯧꯕꯩ ꯂꯥꯛꯄ, ꯁꯄ꯭ꯂꯥꯏ ꯄꯤꯕ ꯂꯥꯛꯄ, ꯑꯗꯒꯤꯗꯤ ꯕꯣꯠ ꯂꯥꯛꯄ, ꯀꯦꯞꯇꯦꯟ ꯂꯥꯛꯄꯁꯦ ꯂꯥꯏꯠ ꯍꯥꯎꯁ ꯀꯤꯄꯔꯁꯤꯡꯗꯨꯒꯤ ꯃꯊꯧꯅꯦꯕ꯫ ꯃꯣꯏ ꯂꯥꯛꯑꯒ ꯃꯣꯏꯅ ꯒ꯭ꯔꯤꯠ ꯇꯧꯔꯒ ꯃꯣꯏꯒꯤ ꯖꯍꯥꯖꯁꯦ ꯗꯣꯛ ꯇꯧꯅꯕꯒꯤ ꯄ꯭ꯔꯤꯄꯦꯔꯦꯁꯟ ꯇꯧꯕ ꯈꯣꯠꯄ ꯃꯌꯥꯝꯁꯦ ꯃꯣꯏꯒꯤ ꯀꯁꯇꯝꯅꯤ, ꯃꯣꯏꯒꯤ ꯔꯨꯜꯅꯤ꯫ ꯑꯗꯣ ꯀꯅꯥꯃꯨꯛ ꯊꯣꯛꯂꯛꯇ꯭ꯔꯦ, ꯂꯥꯛꯇ꯭ꯔꯦ, ꯃꯤ ꯑꯝꯇ ꯀꯨꯝꯊꯔꯛꯇ꯭ꯔꯦ꯫ ꯀꯦꯞꯇꯦꯟ ꯍꯥꯔꯕꯤꯁꯤꯅ ꯈꯜꯂꯤ, "ꯀꯩꯗꯧꯔꯖꯥꯠꯅꯣ ꯃꯣꯏꯁꯤꯡꯁꯤꯕꯨ ꯑꯃꯠꯇ ꯊꯣꯛꯂꯛꯇ꯭ꯔꯤꯁꯤꯕꯨ? ꯂꯥꯏꯠ ꯍꯥꯎꯁꯁꯤꯁꯨ ꯊꯥꯟꯗꯦꯅ ꯍꯥꯏ, ꯀꯩꯗꯧꯔꯖꯥꯠꯅꯣꯅ" ꯃꯣꯏꯁꯦ ꯗꯣꯛ ꯇꯧꯔ ꯀꯨꯝꯊꯔꯛꯑꯦ꯫ ꯀꯨꯝꯊꯔꯒ ꯃꯥꯅ ꯀꯩꯅꯣꯁꯤꯗ, ꯖꯣꯁꯦꯐ ꯃꯣꯔꯁꯤꯗ ꯍꯥꯏꯔꯦ, "ꯅꯪꯅ ꯑꯃꯨꯛ ꯁꯤꯜꯍꯧꯗꯣꯏꯅꯤꯅ ꯅꯪ ꯍꯥꯟꯅ ꯀꯥꯈꯠꯂꯝꯃꯣ, ꯀꯥꯈꯠꯂꯝꯃꯒ ꯅꯪ ꯁꯔꯥꯎꯟꯗꯤꯡꯁꯤꯡ ꯀꯔꯤ ꯀꯔꯥꯁꯤꯡꯗꯣ ꯌꯦꯡꯉꯣ, ꯑꯗꯨꯗꯨꯒ ꯑꯩꯈꯣꯏꯁꯨ ꯂꯥꯛꯑꯒꯦ ꯃꯅꯤꯡꯗꯅ" ꯍꯥꯏꯔꯒ ꯖꯣꯁꯦꯐ ꯃꯣꯔꯁꯦ ꯍꯥꯟꯅ ꯊꯥꯒꯠꯈ꯭ꯔꯦ꯫ ꯖꯣꯁꯦꯐ ꯃꯣꯔꯁꯤꯅ ꯍꯥꯏ, ꯃꯁꯤꯒꯤ ꯃꯥꯒꯤ ꯃꯦꯁꯤꯞ ꯍꯧꯖꯤꯛꯀꯤ ꯁ꯭ꯇꯦꯌꯔꯁꯦ, ꯑꯩꯈꯣꯏꯒꯤ ꯆꯥꯎꯈ꯭ꯔꯕ, ꯋꯥꯡꯈ꯭ꯔꯕ ꯁ꯭ꯇꯦꯌꯔꯁꯦ ꯆꯠꯄꯁꯤꯗ ꯃꯥꯒꯤ ꯃꯁꯥꯁꯤꯗ ꯌꯥꯝꯅ ꯅꯨꯡꯉꯥꯏꯇꯕ, ꯍꯩꯅꯗꯕ ꯑꯃ ꯐꯥꯎꯋꯤ ꯁꯤꯅꯤ, ꯈꯪꯕ꯭ꯔꯥ? ꯌꯥꯝꯅ ꯏꯔꯤ ꯑꯣꯏꯕ ꯐꯤꯂꯤꯡ ꯑꯃ, ꯍꯥꯏꯗꯤ ꯑꯩꯈꯣꯏꯒꯤ ꯀꯩꯅꯣꯝꯃ, ꯑꯩꯈꯣꯏꯒꯤ ꯀꯤꯊꯨꯞ, ꯑꯩꯈꯣꯏ ꯀꯤꯕꯒꯨꯝꯕ, ꯑꯗꯨꯒꯨꯝꯕꯒꯤ ꯌꯥꯝꯅ ꯏꯔꯤ ꯑꯣꯏꯕ ꯐꯤꯂꯤꯡ ꯑꯃ ꯃꯥꯁꯦ ꯐꯥꯎꯕꯖꯥꯠꯅꯤ ꯍꯧꯖꯤꯛꯀꯤ ꯁ꯭ꯇꯦꯌꯔꯁꯦ ꯀꯥꯈꯠꯄꯁꯤꯗ꯫ ꯑꯗꯨꯒ ꯃꯥꯅ ꯁꯨꯝ ꯀꯥꯈꯠ ꯀꯥꯈꯠꯂꯒ ꯌꯧꯔꯝꯗꯥꯏꯁꯤꯗꯁꯨ ꯈꯜꯂꯤ, ꯍꯥꯏꯗꯤ ꯀꯔꯤꯒꯨꯝꯕ ꯑꯃ ꯐꯠꯇꯕ ꯑꯃ ꯊꯣꯛꯇꯣꯔꯦ, ꯅꯠꯇ꯭ꯔꯒ ꯐꯠꯇꯕ ꯑꯃ ꯊꯣꯛꯈ꯭ꯔꯦ ꯍꯥꯏꯕꯒꯤ ꯇꯥꯏꯞꯇ ꯃꯉꯣꯟꯗ ꯌꯥꯝꯅ ꯍꯩꯅꯗꯕ, ꯑꯩꯈꯣꯏꯒꯤ ꯅꯨꯡꯉꯥꯏꯇꯕ, ꯃꯁꯥꯁꯤꯗ ꯆꯪꯉꯤ ꯆꯪꯉꯤ ꯈꯨꯗꯤꯡꯒꯤ ꯑꯗꯨꯃꯥꯏꯅ ꯐꯥꯎꯔ ꯐꯥꯎꯔꯒ ꯃꯥꯁꯦ ꯆꯪꯉꯦ꯫ ꯆꯪꯉꯀꯥꯟꯁꯤꯗ ꯂꯥꯏꯠ ꯍꯥꯎꯁ ꯃꯈꯣꯡꯁꯦ ꯌꯧꯔꯦ꯫ ꯌꯧꯔꯒ ꯂꯥꯏꯠ ꯍꯥꯎꯁ ꯃꯥꯅ ꯊꯣꯡꯁꯤꯗꯤ ꯊꯤꯡꯉꯝꯃꯒ ꯂꯣꯛꯇꯤ ꯇꯧꯔꯝꯗꯦ꯫ ꯃꯥ ꯍꯥꯏꯁꯦ, "That's another bad sign." ꯃꯣꯏ ꯉꯁꯥꯏ ꯃꯣꯏ ꯂꯥꯛꯇꯕꯗꯨꯅꯦ, ꯍꯧꯖꯤꯛꯀꯤꯁꯦ ꯃꯣꯏꯁꯦ ꯕꯦꯗ ꯑꯣꯃꯦꯟꯅꯤ ꯁꯤꯅꯤ, ꯃꯣꯏꯅ ꯊꯣꯡꯗꯣ ꯂꯣꯛ ꯇꯧꯔꯝꯗꯕꯗꯣ꯫ ꯑꯗꯣ ꯃꯥꯅ ꯊꯣꯡꯁꯦ ꯍꯥꯡꯇꯣꯛꯑꯀꯥꯟꯁꯤꯗ, "ꯀꯅꯥ ꯀꯅꯥ ꯂꯩꯒꯦ? ꯃꯤ ꯂꯩꯕ꯭ꯔꯣ? ꯑꯩ ꯂꯥꯛꯑꯦ ꯈꯣꯠꯂꯦ, ꯑꯩ ꯅꯣꯏꯒꯤ ꯔꯤꯄ꯭ꯂꯦꯁꯃꯦꯟ ꯇꯧꯕꯗꯣ ꯂꯥꯛꯑꯦ ꯈꯣꯠꯂꯦ, ꯀꯅꯥꯅꯣ ꯂꯩꯒꯦ ꯈꯣꯠꯀꯦꯅ" ꯂꯥꯎꯔꯦ꯫ ꯂꯥꯎꯕꯁꯤꯗ ꯖꯣꯁꯦꯐ ꯃꯣꯔꯁꯤꯅ ꯀꯅꯥꯝꯐꯥꯎ ꯈꯨꯝꯃꯛꯇ꯭ꯔꯦ, ꯀꯅꯥꯝꯐꯥꯎ ꯃꯈꯣꯟ ꯃꯋꯥ ꯑꯝꯇ ꯇꯥꯗ꯭ꯔꯦ꯫ ꯑꯗꯨꯒ ꯃꯥꯅ ꯌꯦꯠꯂꯣꯝꯗ ꯑꯣꯟꯊꯣꯛꯑ ꯌꯦꯡꯕꯁꯤꯗ ꯃꯣꯏꯒꯤ ꯀꯣꯠ ꯌꯥꯟꯅꯕ ꯍꯨꯛ ꯂꯩꯌꯦꯕ꯫ ꯍꯨꯛꯁꯤꯗ ꯍꯧꯖꯤꯛꯀꯤ ꯂꯥꯏꯠ ꯍꯥꯎꯁꯁꯤꯗ ꯂꯩꯔꯒꯗꯤ ꯁꯤꯗꯩꯗ ꯃꯣꯏꯒꯤ ꯑꯣꯏꯜ ꯁ꯭ꯀꯤꯟ ꯀꯣꯠ ꯍꯥꯏꯅ ꯌꯦꯂꯣ ꯀꯂꯔꯒꯤ ꯋꯥꯇꯔꯄ꯭ꯔꯨꯐꯀꯤ ꯀꯣꯠ ꯑꯃ ꯂꯩ, ꯑꯗꯨꯉꯩꯗꯣ ꯌꯥꯟꯕꯒꯤ ꯃꯐꯝꯗꯨꯗ ꯃꯣꯏ ꯑꯍꯨꯝ ꯂꯩꯔꯒ ꯑꯃꯈꯛꯇꯪꯈꯛ ꯌꯥꯜꯂꯒ ꯑꯅꯤꯃꯗꯤ ꯂꯩꯔꯝꯗ꯭ꯔꯦ꯫ ꯑꯗ ꯑꯃꯨꯛ ꯃꯥꯁꯤꯅ ꯈꯜꯂꯦ, "ꯀꯔꯤꯒꯤꯅꯣ ꯃꯣꯏ ꯑꯍꯨꯝꯃꯛꯁꯨ ꯂꯩꯇꯦ? ꯑꯗꯨꯗꯤ ꯃꯣꯏ ꯑꯍꯨꯝꯃꯛ ꯊꯣꯛꯑꯗꯤ ꯑꯍꯨꯝꯃꯛ ꯀꯩꯗꯧꯕꯒꯤ ꯂꯤꯠꯇ꯭ꯔꯤꯅꯣ?" ꯑꯗꯨꯒ ꯍꯧꯖꯤꯛꯀꯤ ꯑꯣꯏꯜ ꯁ꯭ꯀꯤꯟ ꯀꯣꯠ ꯍꯥꯏꯁꯦ, this is very important꯫ ꯍꯥꯏꯗꯤ ꯁꯤꯗ ꯂꯥꯏꯠ ꯍꯥꯎꯁꯁꯤꯒꯤ ꯃꯄꯥꯟ ꯍꯦꯛ ꯊꯣꯛꯄꯒ ꯋꯦꯚ ꯃꯌꯥꯝꯒꯤ, ꯏꯁꯤꯡ ꯆꯣꯠꯄꯅꯤ ꯈꯪꯗꯦ, ꯊꯨꯝꯂꯤ ꯃꯌꯥꯝ ꯑꯗꯨ, ꯊꯨꯝ ꯀꯩꯅꯣꯗꯒꯤ, ꯃꯍꯤꯗꯒꯤ, ꯀꯩꯗꯒꯤ, ꯃꯌꯥꯝꯗꯒꯤ, ꯋꯦꯗꯔꯗꯒꯤ ꯄ꯭ꯔꯣꯇꯦꯛ ꯇꯧꯅꯕ ꯑꯗꯨꯒꯨꯝꯕ ꯀꯣꯠ ꯃꯈꯜ ꯑꯃꯅꯦꯕ꯫ ꯑꯗꯨꯅ ꯍꯦꯛ ꯌꯨꯝꯗ ꯍꯧꯖꯤꯛꯀꯤ ꯂꯥꯏꯠ ꯍꯥꯎꯁꯇꯒꯤ ꯊꯣꯛꯄꯒ ꯍꯧꯖꯤꯛꯀꯤ ꯀꯣꯠꯁꯦ ꯂꯤꯠꯇꯕ ꯌꯥꯗꯦ꯫ ꯑꯗꯨꯕꯨ ꯃꯣꯏ ꯑꯍꯨꯝꯃꯛꯀꯤ ꯃꯈꯣꯟꯁꯨ ꯇꯥꯗꯦ, ꯃꯣꯏ ꯑꯍꯨꯝꯃꯛꯁꯨ ꯂꯩꯇꯦ꯫ ꯑꯗꯨꯒ ꯑꯅꯤ ꯑꯃꯅ ꯀꯣꯠ ꯂꯤꯠꯂꯒ ꯑꯃꯅ ꯂꯤꯠꯇꯕ ꯂꯩꯔꯝꯕꯁꯤꯗ ꯃꯥꯁꯦ ꯑꯃꯨꯛ ꯀꯩꯗꯧꯔꯖꯥꯠꯅꯣꯅꯦ, ꯃꯥꯁꯦ ꯄꯥꯈꯠꯂꯦ꯫ ꯀꯩ ꯄꯣꯠꯇꯨꯕꯨ ꯃꯣꯏ, ꯀꯩꯒꯤꯅꯣ ꯀꯅꯥꯅꯣꯝꯅ ꯂꯤꯠꯇ꯭ꯔꯒ ꯆꯠꯂꯤꯁꯦ? ꯃꯣꯏꯁꯦ, ꯃꯥꯁꯤꯕꯨ ꯃꯅꯨꯡꯗ ꯂꯩꯔꯤꯖꯥꯠꯂꯣ ꯈꯣꯠꯂꯤꯁꯤꯅ ꯈꯜꯂꯒ ꯃꯥꯁꯤꯅ ꯍꯧꯖꯤꯛꯀꯤ ꯀꯤꯆꯟ ꯔꯨꯝꯒꯤ ꯑꯦꯔꯤꯌꯥꯁꯦ ꯆꯪꯉꯒ ꯂꯥꯎꯔ ꯂꯥꯎꯔ ꯀꯅꯥ ꯂꯩꯒꯦ ꯈꯣꯠꯀꯦꯅ ꯂꯥꯎꯔ ꯆꯪꯕꯁꯤꯗ, ꯀꯤꯆꯟꯁꯤꯗ ꯆꯪꯕꯁꯤꯗ ꯗꯥꯏꯅꯤꯡ ꯇꯦꯕꯜꯁꯤꯗ ꯑꯩꯈꯣꯏꯒꯤ ꯇꯪꯈꯥꯏ ꯆꯥꯔꯒ ꯃꯤꯠ, ꯄꯤꯀꯜ ꯀꯔꯤ ꯀꯔꯥ, ꯕ꯭ꯔꯦꯗ ꯅꯨꯡ ꯇꯪꯈꯥꯏ ꯆꯥꯔꯒ ꯄ꯭ꯂꯦꯠ ꯑꯍꯨꯝ ꯂꯩꯔꯝꯃꯦ꯫ ꯑꯗꯨꯗꯨꯒ ꯆꯦꯌꯔ ꯑꯃꯅ ꯍꯥꯏꯅ ꯂꯣꯡꯊꯣꯛꯑ ꯇꯥꯔ ꯂꯩꯔꯝꯃꯦ꯫ ꯑꯗ ꯃꯥꯅ ꯈꯜꯂꯤꯁꯦ, ꯃꯣꯏꯁꯤꯕꯨ ꯀꯔꯤ ꯌꯥꯝꯅ ꯑꯔꯖꯦꯟ ꯑꯣꯏꯕ, ꯌꯥꯝꯅ ꯁꯥꯊꯤꯕ ꯑꯔꯖꯦꯟ ꯑꯣꯏꯕ ꯄꯣꯠ ꯑꯃ ꯂꯥꯛꯄ ꯖꯥꯠꯂꯅꯤ ꯃꯣꯏꯅ ꯇꯧꯔꯤꯁꯤꯕꯨꯅ ꯈꯜꯂꯒ ꯃꯥꯅ ꯕꯦꯗꯔꯨꯝꯗ ꯑꯃꯨꯛ ꯀꯥꯈꯠꯂꯒ ꯕꯦꯗꯔꯨꯝꯗ ꯑꯃꯨꯛ ꯆꯦꯛ ꯇꯧꯒꯦꯅ ꯆꯠꯈ꯭ꯔꯦ꯫ ꯕꯦꯗꯔꯨꯝꯗ ꯆꯪꯕꯁꯤꯗ ꯕꯦꯗꯔꯨꯝꯁꯦ ꯂꯣꯏꯅꯃꯛ ꯑꯍꯨꯝꯃꯛ ꯑꯩꯈꯣꯏꯒꯤ ꯄꯨꯡꯆꯥꯏ ꯆꯥꯏꯔꯒ ꯐꯃꯨꯡꯁꯦ ꯁꯦꯝꯗꯕꯤꯗ, ꯂꯣꯏꯁꯟꯗꯕꯤꯗ ꯂꯩꯔꯝꯃꯦ꯫ ꯑꯗꯒꯤ ꯃꯥꯁꯤꯅ ꯈꯜꯂꯦ, ꯃꯥꯁꯦ ꯁꯔꯄ꯭ꯔꯥꯏꯖ ꯑꯣꯏꯔꯦ, ꯍꯥꯏꯗꯤ ꯑꯩ ꯂꯥꯛꯀꯅꯤ ꯈꯪꯉꯤꯅꯤ, ꯃꯤ ꯑꯃ ꯔꯤꯄ꯭ꯂꯦꯁ ꯂꯥꯛꯀꯅꯤ ꯈꯪꯉꯤꯅꯤ, ꯑꯦꯟ ꯔꯨꯜꯅꯤ, ꯀꯁꯇꯝꯅꯤ, ꯑꯁꯨꯃꯥꯏꯅ ꯃꯤ ꯑꯃ ꯂꯥꯛꯄꯗ ꯐꯃꯨꯡꯁꯦ ꯁꯤꯠ ꯅꯥꯜꯂ ꯊꯝꯃꯝꯃꯒ ꯃꯥꯅ ꯑꯃꯨꯛ ꯂꯩꯍꯧꯗꯣꯏꯅꯤꯅ, ꯄꯤꯗꯣꯏꯅꯤꯅ, ꯊꯝꯃꯝꯗꯣꯏꯅꯤꯅ ꯐꯃꯨꯡꯁꯦ ꯁꯦꯝꯃꯒ ꯂꯣꯏꯅ ꯊꯝꯅꯩ꯫ ꯑꯗꯨ ꯃꯣꯏ ꯑꯍꯨꯝꯃꯛꯁꯤꯗꯤ ꯊꯝꯃꯝꯗ꯭ꯔꯦ꯫ ꯑꯗꯒꯤ ꯃꯥꯁꯤꯅ ꯈꯜꯂꯦ, ꯃꯣꯏꯁꯤꯗ ꯀꯔꯤ ꯁ꯭ꯇꯣꯔꯝꯒꯨꯝꯕ ꯑꯃ ꯂꯥꯛꯄ꯭ꯔꯥ, ꯀꯔꯤ ꯏꯃꯥꯔꯖꯦꯟꯁꯤ ꯂꯥꯛꯄꯩꯅꯣ? ꯃꯣꯏ ꯐꯃꯨꯡꯁꯨ ꯂꯣꯏꯁꯤꯜꯂꯝꯗ꯭ꯔꯦ, ꯆꯥꯕꯁꯨ ꯂꯣꯏꯁꯤꯟꯗꯕꯤꯗ ꯑꯩꯈꯣꯏꯒꯤ ꯆꯦꯟꯊꯣꯛꯈꯤꯕꯒꯤ ꯇꯥꯏꯞꯇ ꯉꯁꯥꯏꯒꯤ ꯆꯧꯀꯤꯗꯨꯁꯨ ꯂꯣꯡꯉꯒ ꯂꯩꯔꯝꯕꯗꯣ꯫ ꯑꯗꯒꯤ ꯃꯥꯁꯦ ꯀꯔꯤ ꯇꯧꯔꯕꯅꯣ ꯈꯜꯂꯒ ꯀꯨꯝꯊꯔꯛꯑꯦ꯫ ꯀꯨꯝꯊꯔꯛꯑꯒ ꯃꯥꯅ ꯊꯣꯛꯑꯒ ꯅꯥꯀꯟ ꯁꯔꯥꯎꯟꯗꯤꯡꯗ ꯌꯦꯡꯕꯁꯤꯗ ꯃꯣꯏꯒꯤ ꯁ꯭ꯇꯤꯜꯒꯤ ꯔꯦꯂꯤꯡꯁꯦ, ꯁ꯭ꯇꯤꯜꯒꯤ ꯔꯦꯂꯤꯡꯁꯤꯒꯤ ꯌꯥꯝꯅ ꯀꯟꯕ, ꯌꯥꯝ ꯇꯐ ꯑꯣꯏꯕ ꯑꯩꯈꯣꯏꯒꯤ ꯃꯦꯇꯜ ꯑꯃꯅꯤꯀꯣ꯫ ꯑꯗꯨꯒꯤ ꯃꯦꯇꯜꯁꯦ ꯍꯥꯏꯅ ꯇꯦꯛꯑꯒ, ꯍꯥꯏꯅ ꯀꯣꯟꯊꯠꯂꯒ ꯍꯥꯏꯅ ꯇꯦꯛꯑ ꯂꯩꯔꯝꯃꯦ꯫ ꯑꯗꯨꯒ ꯕꯣꯜꯗꯔ ꯑꯆꯧꯕ, ꯍꯥꯏꯗꯤ ꯅꯨꯡ ꯑꯆꯧꯕ ꯑꯃ ꯂꯩ, ꯌꯥꯝ ꯆꯥꯎꯕ ꯅꯨꯡ ꯑꯃ꯫ ꯑꯗꯨꯒꯤ ꯅꯨꯡꯁꯦ ꯆꯍꯤ ꯀꯌꯥ ꯀꯌꯥꯗꯒꯤ ꯑꯥꯏꯂꯦꯟꯗꯨꯗ ꯂꯩꯔꯛꯑꯕꯅꯤ꯫ ꯑꯗꯨꯗꯣ ꯃꯐꯝꯗꯣ ꯑꯣꯜꯂ, ꯍꯥꯏꯗꯤ ꯀꯩꯅꯣꯝꯅ ꯆꯤꯡꯉꯒ ꯃꯐꯝ ꯖꯒꯥ ꯑꯃ ꯆꯦꯟꯖ ꯇꯧꯔꯒ ꯂꯩꯔꯝꯃꯦ꯫ ꯃꯥꯅ ꯍꯧꯖꯤꯛꯀꯤ ꯕꯣꯂꯔꯁꯦ ꯆꯦꯟꯖ ꯇꯧꯔꯒ ꯂꯩꯔꯝꯕꯁꯦ ꯎꯕꯁꯤꯗ ꯃꯥꯁꯦ, ꯍꯥꯏꯗꯤ, "ꯑꯣ ꯃꯥꯏ ꯒꯣꯗ" ꯍꯥꯏꯅ ꯃꯥꯅ ꯍꯥꯏꯔꯦ, ꯃꯥꯅ ꯈꯜꯂꯦ, "ꯑꯣ ꯃꯥꯏ ꯒꯣꯗ" ꯍꯥꯏꯅ ꯃꯥꯅ ꯈꯜꯂꯦ꯫ ꯌꯥꯝꯅ ꯁꯥꯊꯤꯕ ꯁ꯭ꯇꯣꯔꯝ ꯑꯃ, ꯅꯣꯡꯂꯩ ꯅꯨꯡꯁꯤꯠ ꯑꯃ ꯂꯥꯛꯑꯝꯃꯗꯧ ꯃꯥꯜꯂꯦ꯫ ꯑꯩꯈꯣꯏꯒꯤ ꯁꯦꯟꯆꯨꯔꯤꯒꯤ ꯑꯍꯥꯟꯕ ꯑꯣꯏꯅ ꯁꯥꯊꯤꯕ ꯔꯦꯂꯤꯡꯗꯨꯕꯨ ꯊꯨꯗꯦꯛꯄ ꯉꯝꯕ, ꯕꯣꯜꯗꯔ ꯑꯗꯨꯛ ꯆꯥꯎꯈ꯭ꯔꯕ ꯅꯨꯡꯗꯨꯕꯨ ꯃꯨꯚ ꯇꯧꯕ ꯉꯝꯕ ꯍꯥꯏꯁꯦ ꯑꯗꯨꯛꯀꯤ ꯃꯇꯤꯛ ꯑꯩꯈꯣꯏꯒꯤ ꯅꯣꯡꯂꯩ ꯅꯨꯡꯁꯤꯠꯁꯦ, ꯑꯗꯒꯤ ꯁꯃꯨꯗ꯭ꯔꯒꯤ ꯋꯦꯚꯁꯦ ꯑꯗꯨꯛꯀꯤ ꯃꯇꯤꯛ ꯆꯥꯎꯅ ꯂꯥꯛꯑꯝꯃꯗꯧ ꯃꯥꯜꯂꯦ꯫ ꯃꯣꯏꯁꯦ ꯑꯗꯨꯗ ꯃꯣꯏꯁꯦ ꯁꯃꯨꯗ꯭ꯔꯒꯤ ꯉꯁꯥꯏꯒꯤ ꯋꯦꯚꯇꯨꯅ, ꯅꯣꯡꯂꯩ ꯅꯨꯡꯁꯤꯠꯇꯨꯅ ꯃꯣꯏꯁꯦ ꯍꯨꯝꯗꯣꯛꯑꯒ ꯏꯁꯤꯡꯗ ꯇꯥꯔꯝꯗꯧ ꯃꯥꯜꯂꯦꯅ ꯃꯥꯁꯦ ꯈꯜꯂꯒ ꯂꯥꯛꯑꯦ꯫ ꯂꯥꯛꯑꯒ ꯃꯥꯅ ꯂꯥꯛꯑꯦ꯫ ꯂꯥꯛꯑꯒ ꯃꯥꯅ ꯀꯦꯞꯇꯦꯟ ꯍꯥꯔꯕꯤꯁꯤꯗ ꯇꯝꯃꯦ, "ꯁꯨꯃꯥꯏ ꯁꯨꯃꯥꯏꯅ ꯇꯧꯗꯅ ꯐꯃꯨꯡ ꯁꯦꯝꯃꯝꯗꯦ, ꯆꯥꯛꯈꯨꯝꯗ ꯁꯨꯃꯥꯏꯅ ꯍꯥꯐ ꯏꯇꯟ ꯐꯨꯗ ꯂꯩꯔꯝꯃꯦ, ꯑꯗꯒꯤ ꯕꯣꯜꯗꯔꯗꯨꯁꯨ ꯀꯩꯅꯣ ꯇꯧꯔꯝꯃ ꯂꯦꯡꯉ ꯂꯩꯔꯝꯃꯦ, ꯔꯦꯂꯤꯡꯗꯨꯁꯨ ꯇꯦꯛꯑꯦ ꯈꯣꯠꯂꯦꯅ" ꯇꯝꯕꯗꯒꯤ ꯉꯁꯥꯏꯒꯤ ꯀꯦꯞꯇꯦꯟ ꯍꯥꯔꯕꯤꯁꯤꯅ ꯄꯥꯈꯠꯂꯦ ꯃꯥꯅ꯫ "ꯑꯗꯨꯗꯤ ꯑꯩ ꯇꯦꯂꯤꯒ꯭ꯔꯥꯝ ꯊꯥꯔꯒꯦꯅ" ꯃꯥꯅ ꯇꯦꯂꯤꯒ꯭ꯔꯥꯝꯁꯦ ꯃꯥꯅ ꯏꯔꯒ ꯃꯦꯟꯂꯦꯟꯁꯦ ꯊꯥꯔꯦ, ꯁꯨꯃꯥꯏꯅ ꯊꯥꯔꯦ, ꯑꯁꯨꯃ ꯂꯥꯏ ꯀꯩꯅꯣꯁꯤꯗ, ꯑꯥꯏꯂꯦꯟ ꯃꯣꯔꯁꯤꯗ ꯇ꯭ꯔꯦꯖꯦꯗꯤ ꯑꯃ, ꯌꯥꯝ ꯆꯥꯎꯕ ꯇ꯭ꯔꯦꯖꯦꯗꯤ ꯑꯃ ꯊꯣꯛꯑꯦ ꯈꯣꯠꯂꯦ, ꯁ꯭ꯇꯣꯔꯝ ꯑꯆꯧꯕꯒꯨꯝꯕ ꯑꯃ ꯂꯥꯛꯑꯝꯗꯧ ꯃꯥꯜꯂꯦ, ꯃꯣꯏ ꯑꯍꯨꯝꯃꯛ, ꯍꯥꯎꯁ ꯀꯤꯄꯔ, ꯂꯥꯏꯐ ꯀꯤꯄꯔ ꯑꯍꯨꯝꯃꯛ ꯑꯝꯇ ꯂꯩꯇ꯭ꯔꯦ, ꯊꯤꯕ ꯐꯪꯗ꯭ꯔꯦ, ꯃꯣꯏꯒꯤ ꯃꯨꯚꯃꯦꯟ ꯀꯔꯤ ꯀꯔꯥꯁꯨ ꯑꯃꯠꯇ ꯂꯩꯇꯦ, ꯑꯩꯅ ꯔꯣꯀꯦꯠ ꯑꯃ ꯀꯥꯞꯄꯦ, ꯑꯗꯨꯁꯨ ꯔꯦꯁꯄꯣꯟꯁ ꯂꯥꯛꯇ꯭ꯔꯦ, ꯖꯣꯁꯦꯐ ꯃꯣꯔꯅ ꯆꯪꯉꯨꯔꯒ ꯆꯦꯛ ꯇꯧꯕꯗꯁꯨ ꯀꯅꯥꯝꯐꯥꯎ ꯂꯩꯔꯝꯗ꯭ꯔꯦ ꯈꯣꯠꯇꯦ, ꯑꯗꯨꯃꯥꯏꯅ ꯀꯅꯥꯝꯐꯥꯎ ꯂꯩꯔꯝꯗ꯭ꯔꯦ ꯈꯣꯠꯇ꯭ꯔꯦ꯫ ꯃꯣꯏꯗꯣ ꯏꯁꯤꯡꯒꯨꯝꯕ, ꯋꯦꯚꯀꯨꯝꯕ, ꯅꯨꯡꯁꯤꯠꯅ ꯃꯣꯏꯁꯦ ꯑꯩꯈꯣꯏꯁꯦ ꯍꯨꯝꯗꯣꯛꯑꯒ ꯁꯃꯨꯗ꯭ꯔꯗ ꯇꯥꯔꯒ ꯃꯣꯏꯁꯦ ꯗ꯭ꯔꯥꯎꯟ ꯇꯧꯔꯒ ꯁꯤꯔꯝꯗꯧ ꯃꯥꯜꯂꯦ ꯈꯣꯠꯂꯦ꯫ ꯑꯗꯨꯅ ꯑꯩꯈꯣꯏ ꯁꯤꯗꯩꯗ ꯂꯥꯏꯠ ꯍꯥꯎꯁꯁꯦ ꯑꯣꯄꯔꯦꯁꯟ ꯑꯣꯏꯔ ꯊꯝꯒꯦ꯫ ꯅꯣꯏꯅ ꯀꯩꯅꯣ ꯄꯤꯔꯛꯇ꯭ꯔꯤꯕꯧ, ꯑꯣꯔꯗꯔ ꯄꯤꯔꯛꯇ꯭ꯔꯤꯕꯧ ꯑꯩꯈꯣꯏ ꯁꯤꯗ ꯂꯩꯔꯒꯦꯅ ꯃꯥꯅ ꯃꯦꯟꯂꯦꯟꯁꯤꯗ ꯇꯦꯂꯤꯒ꯭ꯔꯥꯝ ꯊꯥꯈ꯭ꯔꯦ꯫ ꯊꯥꯈ꯭ꯔꯒ ꯅꯨꯃꯤꯠ ꯈꯔ ꯂꯩꯔꯒ ꯔꯣꯕꯔꯠ ꯃꯦꯔꯤꯌꯠ ꯍꯥꯏꯅ ꯏꯟꯁꯄꯦꯛꯇꯔ ꯑꯃ ꯂꯥꯛꯀꯅꯤ꯫ ꯅꯨꯃꯤꯠ ꯈꯔ ꯂꯩꯔꯒ ꯃꯥꯅ ꯏꯟꯚꯦꯁꯇꯤꯒꯦꯠ ꯇꯧꯗꯣꯏꯅꯤ꯫ ꯑꯗꯨꯒ ꯍꯧꯖꯤꯛꯀꯤ ꯅꯨꯄꯥ ꯑꯍꯨꯝ, ꯍꯧꯖꯤꯛ ꯂꯥꯏꯠ ꯀꯤꯄꯔꯒꯤ ꯑꯍꯨꯝꯁꯦ, ꯑꯁꯤꯁꯦ ꯃꯥꯅ ꯔꯤꯀ꯭ꯔꯨꯠ ꯇꯧꯔꯒ ꯄꯔꯁꯅꯦꯜꯂꯤ ꯃꯥꯒ ꯂꯨꯅ ꯇꯤꯟꯅꯕ ꯃꯤꯅꯦꯕ꯫ ꯑꯗꯨꯒ ꯃꯣꯏ ꯑꯍꯨꯝꯁꯦ ꯌꯥꯝꯅ ꯇꯐ ꯑꯣꯏꯕ, ꯑꯩꯈꯣꯏꯒꯤ ꯁꯤꯖꯟ ꯁꯤꯃꯦꯟ ꯍꯥꯏꯇꯥꯔꯦꯀꯣ, ꯑꯩꯈꯣꯏ ꯖꯍꯥꯖꯇꯒ ꯁ꯭ꯇꯣꯔꯝ ꯃꯌꯥꯝ ꯊꯦꯡꯅꯗꯅ ꯈꯣꯠꯇꯅ, ꯑꯗꯒꯤꯗꯤ ꯄꯥꯏꯔꯦꯠꯁ ꯃꯌꯥꯝꯒ ꯈꯠꯅꯗꯅ ꯈꯣꯠꯇꯅ ꯇꯧꯕ ꯁꯤꯖꯟ ꯇꯐ ꯑꯣꯏꯕ, ꯑꯗꯒꯤ ꯕ꯭ꯔꯣꯂꯔ ꯍꯥꯏꯗꯤ ꯑꯩꯈꯣꯏ ꯃꯤꯒꯁꯦ ꯐꯨꯗꯠꯄꯤ ꯈꯣꯠꯇꯠꯄꯤ ꯇꯧꯕ ꯈꯣꯠꯄ, ꯑꯗꯨꯒꯨꯝꯕ ꯃꯁꯤꯡꯈꯥ ꯌꯥꯝ ꯀꯟꯕ, ꯌꯥꯝꯅ ꯈꯥꯡꯕ ꯀꯟꯕ, ꯌꯥꯝꯅ ꯃꯊꯧꯅꯥ ꯂꯩꯕ ꯀꯤꯄꯔꯅꯦꯕ ꯃꯣꯏ ꯑꯍꯨꯝꯁꯦ꯫ ꯑꯗꯣ ꯃꯥꯅ ꯈꯜꯂꯤ, ꯀꯔꯝ ꯍꯥꯏꯅ ꯃꯣꯏꯁꯦ ꯀꯗꯥꯏ ꯆꯠꯈ꯭ꯔꯖꯥꯠꯅꯣꯅꯦꯅ ꯃꯥꯁꯨ ꯈꯜꯂꯒ ꯂꯥꯛꯑꯦ꯫ ꯂꯥꯛꯑꯒ ꯃꯥꯅ ꯌꯧꯔꯦ, ꯍꯧꯖꯤꯛꯀꯤ ꯑꯥꯏꯂꯦꯟ ꯃꯣꯔꯁꯤꯗ ꯌꯧꯔꯒ ꯂꯥꯏꯠ ꯍꯥꯎꯁꯁꯤꯗ ꯆꯪꯉꯒ ꯊꯤꯔꯦ ꯖꯒꯥꯗꯣ ꯂꯣꯏꯅꯃꯛ꯫ ꯑꯗꯨ ꯆꯞ ꯃꯥꯟꯅꯅ ꯉꯁꯥꯏ ꯖꯣꯁꯦꯐꯅ ꯍꯥꯏꯕꯗꯣ ꯑꯗꯨꯃꯥꯏꯅ ꯂꯣꯏꯅꯃꯛ ꯇꯧꯔꯝꯃꯦ꯫ ꯑꯗꯨꯗꯨꯒ ꯃꯣꯏ ꯍꯧꯖꯤꯛꯀꯤ ꯂꯥꯏꯠ ꯍꯥꯎꯁꯀꯤ ꯂꯣꯛ ꯑꯃ ꯂꯩꯔꯝꯃꯦ, ꯍꯥꯏꯗꯤ ꯅꯨꯡꯇꯤꯒꯤ ꯑꯦꯟꯇ꯭ꯔꯤ ꯇꯧꯕꯒꯤ ꯕꯣꯏ ꯑꯃ ꯂꯩꯔꯝꯃꯦ꯫ ꯑꯗ ꯃꯥꯁꯤꯅ ꯑꯗꯨꯗꯣ ꯌꯦꯡꯉ ꯄꯥꯕꯁꯤꯗ ꯌꯥꯝ ꯁ꯭ꯇ꯭ꯔꯦꯟꯖ ꯑꯣꯏꯅ ꯏꯔꯝꯕꯗꯣ ꯑꯦꯟꯇ꯭ꯔꯤꯁꯤꯡꯗꯣ꯫ ꯘꯔꯤꯗꯨꯁꯨ ꯄꯨꯡ 3ꯗ ꯂꯦꯞꯄꯒ, ꯃꯦꯀꯥꯅꯤꯀꯦꯜ ꯘꯔꯤꯅꯤꯀꯣ, ꯄꯨꯡ 3ꯗ ꯂꯦꯞꯄꯒ ꯂꯩꯔꯝꯃꯦ꯫ ꯑꯗꯨꯒ ꯃꯣꯏꯅ ꯍꯥꯏꯔꯤꯁꯤꯅ, ꯑꯁꯤꯒꯤ ꯃꯣꯏꯅ ꯍꯥꯏꯅ ꯊꯣꯛꯈꯤꯕ ꯊꯧꯗꯣꯛꯁꯦ, ꯃꯣꯏꯅ ꯃꯥꯡꯈꯤꯕ ꯊꯧꯗꯣꯛꯁꯦ ꯍꯞꯇꯥꯃꯨꯛꯇꯤ ꯐꯥꯔꯝꯃꯅꯤꯅ ꯈꯜꯂꯦ꯫ ꯑꯗꯨ ꯍꯧꯖꯤꯛꯀꯤ ꯂꯥꯏꯠ ꯍꯥꯎꯁ ꯀꯤꯄꯔꯁꯤꯡꯁꯦ ꯊꯣꯃꯁ ꯃꯥꯔꯁꯦꯜ ꯍꯥꯏꯕ ꯑꯃꯅꯦ, ꯑꯗꯒꯤ ꯖꯦꯝꯁ ꯗꯨꯀꯦꯠ ꯍꯥꯏꯕ ꯑꯃꯅꯦ, ꯑꯗꯨꯒ ꯋꯤꯂꯤꯌꯝꯅꯦ, ꯃꯣꯏ ꯑꯍꯨꯝꯅꯤ꯫ ꯉꯁꯥꯏꯒꯤ ꯑꯦꯟꯇ꯭ꯔꯤ ꯂꯣꯛꯁꯤꯗ ꯌꯥꯝꯅ ꯁ꯭ꯇ꯭ꯔꯦꯟꯖ ꯑꯣꯏꯅ ꯗꯤꯁꯦꯝꯕꯔ 12ꯁꯤꯗ ꯏꯔꯝꯃꯦ꯫ ꯊꯣꯃꯁꯁꯤꯅ ꯏꯔꯝꯃꯤꯁꯦ, ꯌꯥꯝꯅ ꯁꯥꯊꯤꯕ ꯋꯤꯟ ꯑꯃ ꯂꯥꯛꯑꯦ, ꯅꯣꯡꯂꯩ ꯅꯨꯡꯁꯤꯠ ꯑꯃ ꯂꯥꯛꯑꯦ, ꯑꯩꯅ ꯆꯍꯤ 20ꯗ ꯎꯗ꯭ꯔꯤꯕ ꯅꯣꯡꯂꯩ ꯅꯨꯡꯁꯤꯠ ꯑꯃ ꯂꯥꯛꯑꯦ꯫ ꯑꯗꯨꯗꯨꯒ ꯖꯦꯝꯁꯇꯨꯗꯤ ꯇꯨꯃꯤꯟꯅ ꯂꯩꯈ꯭ꯔꯦ, ꯑꯗꯨꯒ ꯋꯤꯂꯤꯌꯝꯗꯨꯅ ꯂꯥꯏ ꯈꯣꯏꯔꯝꯃꯒ ꯀꯞꯄꯒ ꯂꯩꯔꯦꯅ ꯏꯔꯝꯃꯦ꯫ ꯑꯗꯒꯤ ꯗꯤꯁꯦꯝꯕꯔ 13ꯁꯤꯗꯅ ꯑꯃꯨꯛ ꯍꯧꯖꯤꯛꯀꯤ ꯀꯩꯅꯣꯁꯦ, ꯁ꯭ꯇꯣꯔꯝꯒ ꯋꯤꯟꯒꯁꯦ ꯌꯥꯝꯅ ꯁꯤꯚꯤꯌꯔ ꯑꯣꯏꯔꯦ꯫ ꯅꯧꯅ ꯁꯥꯕ ꯂꯥꯏꯠ ꯍꯥꯎꯁꯅꯦ ꯍꯥꯏ ꯃꯣꯏꯒꯤꯗꯣ꯫ ꯅꯧꯅ ꯁꯥꯕ ꯂꯥꯏꯠ ꯍꯥꯎꯁ ꯑꯣꯏꯔꯒꯁꯨ ꯑꯩꯈꯣꯏꯁꯦ ꯍꯤꯡꯕ ꯉꯝꯗꯧ ꯃꯥꯟꯗ꯭ꯔꯦ, ꯇꯦꯛꯇꯧ ꯃꯥꯜꯂꯦ ꯈꯣꯠꯂꯦ꯫ ꯑꯗꯨꯅ ꯑꯩꯈꯣꯏ ꯑꯍꯨꯝꯃꯛ ꯂꯥꯏ ꯈꯣꯏꯔꯝꯃꯤ ꯈꯣꯠꯂꯝꯃꯤ, ꯑꯩꯈꯣꯏꯁꯦ ꯀꯃꯥꯏꯅ ꯇꯧꯗꯣꯏꯅꯣ, ꯍꯤꯡꯗꯧ ꯃꯥꯟꯗ꯭ꯔꯦ ꯈꯣꯠꯇ꯭ꯔꯦꯅ ꯑꯃꯨꯛ ꯏꯔꯝꯃꯦ꯫ ꯑꯗꯨꯒ ꯗꯤꯁꯦꯝꯕꯔ 15th, ꯁꯤ ꯃꯣꯏꯒꯤꯁꯤꯗꯅꯤ, ꯁꯤꯗꯒꯤ ꯃꯣꯏꯁꯦ ꯃꯥꯡꯈꯤꯗꯣꯏꯅꯦꯕ꯫ ꯗꯤꯁꯦꯝꯕꯔ 15ꯁꯤꯗ ꯏꯔꯝꯕꯁꯤꯗꯅ ꯍꯧꯖꯤꯛ ꯂꯣꯏꯅꯃꯛ ꯀꯥꯝ ꯑꯣꯏꯔꯦ, ꯂꯣꯏꯅ ꯅꯣꯡꯂꯩ ꯅꯨꯡꯁꯤꯠꯇꯣ ꯐꯈꯔꯦ, God is above all ꯍꯥꯏꯅ ꯍꯥꯏꯔꯒ ꯏꯔꯒ ꯊꯝꯃꯝꯃꯦ꯫ ꯑꯗꯩ ꯉꯁꯥꯏꯒꯤ ꯔꯣꯕꯔꯠꯁꯤꯗꯤ ꯉꯛꯏꯅꯤ, ꯀꯔꯤꯅꯣ ꯁꯨꯛ ꯌꯥꯝꯅ ꯁꯥꯊꯤꯕ, ꯇꯐ ꯑꯣꯏꯕ ꯁꯤꯖꯟ ꯁꯤꯃꯦꯟ, ꯃꯣꯏ ꯁꯃꯨꯗ꯭ꯔꯗ ꯆꯥꯎꯔꯛꯄ ꯂꯩꯔꯛꯄ ꯅꯨꯄꯥꯁꯤꯅ ꯅꯣꯡꯂꯩ ꯅꯨꯡꯁꯤꯠ ꯈꯛ ꯇꯧꯔꯒ ꯀꯞꯄꯤꯁꯤꯕꯨ ꯀꯔꯤꯒꯤꯅꯣ? ꯀꯌꯥꯃꯨꯛ ꯌꯥꯝꯅ ꯀꯟꯕ ꯀꯩꯅꯣ ꯑꯣꯏꯔꯕꯖꯥꯠꯅꯣꯅ ꯃꯥꯁꯦ ꯋꯟꯗꯔ ꯇꯧꯔꯦ꯫ ꯑꯗꯒꯤ ꯃꯥꯅ ꯉꯁꯥꯏꯒꯤ ꯑꯇꯦꯛꯄ ꯕꯣꯜꯗꯔ, ꯍꯥꯏꯗꯤ ꯕꯣꯜꯗꯔꯗꯨ ꯃꯨꯚ ꯇꯧꯔꯝꯕ, ꯔꯦꯂꯤꯡ ꯇꯦꯛꯄ ꯑꯗꯨꯁꯤꯡꯗꯣ ꯎꯕꯗꯒꯤ ꯃꯥꯅ ꯈꯜꯂꯦ, ꯁꯦꯟꯆꯨꯔꯤꯁꯤꯒꯤ ꯑꯆꯧꯕ ꯑꯃ ꯑꯣꯏꯔꯝꯗꯧ ꯃꯥꯜꯂꯦ꯫ ꯃꯣꯏꯅ ꯀꯞꯄꯒ ꯂꯥꯏ ꯈꯣꯏꯔꯝꯃꯤ ꯈꯣꯠꯂꯤ, ꯃꯣꯏ ꯍꯤꯡꯗꯧ ꯃꯥꯟꯗ꯭ꯔꯦꯅ ꯃꯁꯥꯅ ꯍꯥꯏꯖꯩꯁꯤꯅꯗꯤ ꯇꯥꯛꯄꯗꯤ ꯌꯥꯝꯅ ꯀꯟꯕ ꯅꯣꯡꯂꯩ ꯅꯨꯡꯁꯤꯠ ꯑꯃ ꯑꯣꯏꯔꯝꯃꯅꯤꯅ ꯃꯣꯏꯁꯤ ꯊꯥꯖꯔꯦ꯫ ꯑꯗꯨꯒ ꯁꯔꯥꯎꯟꯗꯤꯡꯗ ꯆꯦꯛ ꯇꯧꯕꯁꯤꯗ ꯃꯣꯏꯅ ꯀꯃꯥꯏꯅ ꯃꯥꯡꯉꯤꯅꯣꯅ ꯃꯣꯏꯅ ꯌꯦꯡꯕꯁꯤꯗ, ꯁꯔꯥꯎꯟꯗꯤꯡꯗ ꯆꯦꯛ ꯇꯧꯕꯁꯤꯗ ꯃꯣꯏ ꯁꯄ꯭ꯂꯥꯏ ꯀ꯭ꯔꯦꯠ ꯑꯃ ꯇꯦꯛꯑꯒ ꯂꯩꯕꯗꯨꯗꯣ, ꯃꯗꯨꯗꯣ ꯐꯤꯛꯁ ꯇꯧꯗꯣꯏꯒꯤ, ꯍꯥꯏꯗꯤ ꯐꯤꯛꯁ ꯇꯧꯕꯒꯤ ꯇꯥꯏꯞꯇ ꯊꯧꯔꯤ ꯃꯌꯥꯝ ꯀꯤꯔꯒ ꯂꯩꯔꯝꯃꯦꯕ꯫ ꯑꯗ ꯃꯣꯏꯅ ꯁꯨꯃꯥꯏꯅ ꯈꯜꯂꯦ, ꯑꯗꯨꯗꯤ ꯃꯣꯏ ꯉꯁꯥꯏꯒꯤ ꯁꯄ꯭ꯂꯥꯏ, ꯃꯣꯏꯒꯤ ꯅꯣꯡꯗꯣ ꯍꯥꯡꯈꯔꯦ, ꯅꯣꯡꯂꯩ ꯅꯨꯡꯁꯤꯠꯇꯣ ꯐꯔꯦ, ꯅꯨꯡꯁꯤꯠꯇꯣ ꯐꯔꯦꯅ ꯀꯨꯝꯊꯔꯒ ꯃꯌꯥꯝ ꯆꯦꯛ ꯇꯧꯕꯗ ꯁꯄ꯭ꯂꯥꯏꯒꯤ ꯀ꯭ꯔꯦꯠꯇꯣ ꯀꯥꯏꯔꯝꯕꯗꯨꯗ ꯑꯗꯨꯗꯣ ꯐꯤꯛꯁ ꯇꯧꯒꯦꯅ ꯊꯧꯔꯤ ꯅꯨꯡꯂꯤ ꯀꯤꯕꯗ ꯈꯪꯍꯧꯗꯅ ꯋꯦꯚ ꯑꯆꯧꯕ ꯑꯃ ꯂꯥꯛꯑꯒ ꯃꯣꯏꯁꯦ ꯋꯦꯚꯇꯨꯅ ꯆꯤꯡꯊꯔꯒ ꯄꯨꯔꯝꯃꯅꯤ, ꯑꯗꯨꯗꯣ ꯃꯣꯏꯁꯦ ꯁꯤꯔꯝꯃꯅꯤꯅ ꯑꯗꯨꯃꯥꯏꯅ ꯃꯣꯏꯅ ꯀꯟꯀ꯭ꯂꯨꯖꯟꯁꯦ ꯇꯧꯔꯒ, ꯀꯟꯀ꯭ꯂꯨꯖꯟꯁꯦ ꯑꯗꯨꯗ ꯇꯥꯔꯦ ꯃꯣꯏꯅ꯫ ꯑꯗꯨꯒ ꯃꯣꯏꯅ ꯉꯁꯥꯏꯒꯤ ꯋꯥꯔꯗ, ꯍꯥꯏꯗꯤ ꯍꯥꯏꯅ ꯁꯤꯃꯦꯟ ꯑꯍꯨꯝꯗꯣ ꯅꯣꯡꯂꯩ ꯅꯨꯡꯁꯤꯠ ꯇꯧꯕꯗ ꯃꯥꯡꯈꯔꯦ ꯈꯣꯠꯈꯔꯦꯅ ꯇꯧꯕꯁꯦ ꯉꯁꯥꯏꯒꯤ ꯀꯣꯁ, ꯍꯥꯏ ꯃꯤ ꯇꯥꯕ ꯃꯐꯝꯗꯨꯗ ꯇꯥꯔꯕꯖꯥꯠꯅꯤ꯫ ꯇꯥꯕꯁꯤꯗ ꯃꯣꯏꯅ ꯂꯥꯛꯑꯒ ꯍꯧꯖꯤꯛꯀꯤ ꯄꯨꯂꯤꯁꯁꯤꯗ ꯍꯥꯏꯔꯦ, ꯑꯩꯈꯣꯏ, ꯍꯥꯏꯗꯤ ꯑꯥꯏꯂꯦꯟ ꯃꯣꯔꯒꯤ ꯂꯥꯏꯠ ꯍꯥꯎꯁꯁꯦ ꯑꯩꯈꯣꯏꯅ ꯂꯩꯔꯤꯕ ꯃꯌꯨꯝ ꯍꯥꯏꯇꯥꯔꯦ, ꯃꯣꯏꯅ ꯂꯩꯔꯤꯕ ꯂꯝꯁꯦ ꯁꯤꯗꯒꯤ ꯏꯅꯛ ꯅꯛꯅ ꯑꯗꯨꯝ ꯎꯏ, ꯂꯥꯏꯠ ꯍꯥꯎꯁꯁꯤꯁꯨ ꯑꯗꯨꯝ ꯎꯏ꯫ ꯑꯗꯨꯒ 12, 13ꯒ 15 ꯃꯣꯏꯅ ꯍꯥꯏ ꯏꯔꯤꯕ ꯂꯣꯛ ꯇꯥꯏꯃꯤꯡꯁꯤꯗꯗꯤ ꯅꯣꯡꯂꯩ ꯅꯨꯡꯁꯤꯠ ꯑꯃꯠꯇ ꯇꯧꯗꯦ ꯁꯤꯅꯤ, ꯈꯪꯕ꯭ꯔꯥ? ꯌꯥꯝꯅ ꯀꯥꯝ ꯑꯣꯏ, ꯑꯗꯨꯒ ꯚꯤꯖꯤꯕꯤꯂꯤꯇꯤꯁꯨ ꯈ꯭ꯋꯥꯏꯗꯒꯤ ꯀ꯭ꯂꯤꯌꯥꯔ ꯑꯣꯏꯕ ꯅꯨꯃꯤꯠꯅꯤ꯫ ꯑꯩꯈꯣꯏ ꯎꯏ, ꯃꯣꯏꯒꯤ ꯂꯥꯏꯠ ꯍꯥꯎꯁ ꯇꯥꯋꯔꯗꯣ ꯑꯩꯈꯣꯏ ꯎꯔꯤꯅꯤ ꯀꯩꯅꯣ꯫ ꯁꯤꯗ ꯀꯨꯏꯔꯦ, ꯀꯩꯅꯣꯗ, ꯃꯣꯏ ꯍꯥꯏꯁꯦ ꯁꯤꯗ ꯀꯨꯏꯔꯦ ꯍꯥꯏꯅ ꯁ꯭ꯇꯣꯔꯝ ꯂꯥꯛꯇꯕ, ꯅꯤꯡꯊꯝꯊꯥꯅꯤꯅ ꯁ꯭ꯇꯣꯔꯝ ꯂꯥꯛꯇꯕ ꯀꯨꯏꯔꯦ ꯈꯣꯠꯂꯦ꯫ ꯑꯗꯨꯗꯨꯅ ꯀꯔꯝ ꯍꯥꯏꯅ ꯇꯧꯔꯤꯅꯣ ꯈꯣꯠꯂꯤꯅꯣ, ꯁ꯭ꯇꯣꯔꯝꯗꯤ ꯁꯨꯡꯎ ꯇꯧꯗꯦ, ꯑꯩꯈꯣꯏꯅ ꯎꯔꯤꯅꯤ, ꯑꯩꯈꯣꯏꯅ ꯂꯩꯔꯤꯕ ꯃꯐꯝꯁꯦ ꯎꯔꯤꯅꯤ, ꯂꯩꯇꯦꯅ ꯍꯥꯏꯕꯗꯒꯤ ꯉꯁꯥꯏꯒꯤ ꯔꯣꯕꯔꯠꯁꯤꯁꯨ ꯉꯛꯑꯦ, ꯍꯥꯏꯗꯤ ꯑꯗꯨꯗꯤ ꯉꯁꯥꯏꯒꯤ ꯁ꯭ꯇꯣꯔꯝꯗꯣ ꯀꯩꯅꯣ, ꯃꯣꯏꯅ ꯏꯔꯝꯃꯤꯗꯣ ꯀꯔꯤꯅꯣ ꯁꯤꯅꯤ, ꯃꯣꯏꯗꯣ ꯀꯩꯗꯧꯔꯨꯔꯒꯦ, ꯀꯔꯤ ꯆꯥꯔꯨꯔꯒꯦ, ꯀꯔꯤ ꯊꯛꯎꯔꯒꯦ, ꯃꯣꯏꯅ ꯑꯗꯨ ꯎꯏꯔꯤꯗꯣ, ꯅꯠꯇ꯭ꯔꯒ ꯀꯔꯤ ꯊꯦꯡꯅꯔꯨꯔꯒꯦꯅ ꯃꯣꯏꯁꯦ ꯑꯗꯨꯃꯥꯏꯅ ꯈꯜꯂꯦ꯫ ꯈꯜꯂꯒꯁꯨ ꯃꯣꯏꯅ ꯊꯤꯕ ꯌꯥꯕ ꯊꯤꯔꯦ, ꯃꯈꯥꯗ ꯀꯨꯝꯊꯗꯅ ꯔꯣꯛ ꯅꯨꯡꯁꯤꯡꯗꯨ ꯇꯧꯗꯅ ꯈꯣꯠꯇꯅ꯫ ꯑꯗꯣ ꯅꯨꯄꯥꯗꯨꯗꯤ ꯃꯣꯏ ꯑꯍꯨꯝꯗꯨ ꯍꯧꯖꯤꯛ ꯐꯥꯎꯕ ꯊꯤꯕ ꯐꯪꯗꯦ꯫ ꯑꯗꯣ ꯃꯌꯥꯝꯅ ꯊꯤꯑꯣꯔꯤ ꯄꯨꯊꯣꯛꯑꯒ ꯍꯥꯏꯔꯤꯁꯦ, ꯉꯁꯥꯏꯒꯤ ꯃꯣꯏ ꯑꯍꯨꯝꯗꯒꯤ ꯃꯔꯛꯇꯒꯤ ꯑꯃꯅ ꯃꯤ ꯃꯣꯏ ꯑꯅꯤꯁꯦ ꯍꯥꯠꯂꯒ ꯁꯨꯁꯥꯏꯠ ꯇꯧꯕ ꯃꯥꯜꯂꯤ ꯍꯥꯏ꯫ ꯑꯗꯒꯤ ꯑꯃꯅ ꯒꯣꯁ ꯁꯤꯞꯅ ꯂꯥꯛꯑꯒ ꯃꯣꯏꯅ ꯑꯩꯈꯣꯏꯒꯤ ꯁꯨꯝ ꯀꯩꯅꯣ ꯖꯍꯥꯖ ꯂꯥꯛꯏꯕꯣꯏ ꯅꯤꯡꯗꯅ ꯀꯨꯝꯊꯕꯗ ꯃꯣꯏ ꯑꯍꯨꯝꯃꯛ ꯒꯣꯁ ꯁꯤꯞꯇꯨꯅ ꯐꯥꯈꯤꯕꯅ ꯑꯃꯨꯛ ꯍꯥꯏ꯫ ꯈꯔ ꯑꯃꯅ ꯃꯔꯃꯦꯗꯅ ꯄꯨꯔꯝꯗꯧ ꯃꯥꯜꯂꯦ ꯍꯥꯏ, ꯈꯔ ꯑꯃꯅ ꯁꯤ ꯁꯔꯄꯟꯅ ꯄꯨꯔꯝꯕ ꯌꯥꯏ ꯈꯣꯠꯂꯦꯅ ꯑꯗꯨꯃꯥꯏꯅ ꯃꯌꯥꯝꯁꯦ ꯍꯥꯏ꯫ ꯍꯥꯏꯔꯒꯁꯨ ꯊꯤꯕꯗꯤ ꯐꯪꯈꯤꯗ꯭ꯔꯦ꯫ ꯑꯗꯣ ꯃꯣꯏꯒꯤ ꯂꯣꯒ ꯀ꯭ꯔꯨꯗ ꯏꯔꯝꯃꯤꯗꯨꯁꯨ ꯌꯥꯝꯅ ꯁ꯭ꯇ꯭ꯔꯦꯟꯖ ꯑꯣꯏꯔꯒ ꯅꯣꯡꯂꯩ ꯅꯨꯡꯁꯤꯠꯅ ꯁꯣꯝ ꯅꯥꯀꯟꯗ ꯁꯨꯡꯂꯥꯛ ꯂꯥꯛꯇꯕꯗꯣ ꯃꯣꯏꯗꯅ ꯂꯥꯛꯑꯒ ꯑꯗꯨꯛ ꯊꯤꯅ ꯃꯣꯏꯗ ꯀꯤꯍꯜꯂꯒ ꯂꯣꯒꯇꯨꯗ ꯏꯔꯝꯕ ꯀꯞꯄꯦ ꯈꯣꯠꯂꯦꯅ ꯏꯔꯝꯃꯤꯕꯁꯨ ꯉꯛꯏ꯫ ꯑꯗꯨꯒ ꯃꯣꯏꯅ ꯑꯣꯏꯜ, ꯃꯣꯏ ꯉꯁꯥꯏꯒꯤ ꯀꯣꯠꯇꯨꯁꯨ ꯃꯣꯏ ꯑꯍꯨꯝꯃꯛ ꯂꯤꯠꯇꯕꯤꯗ ꯌꯥꯝ ꯊꯨꯕ ꯀꯔꯤ ꯑꯊꯨꯕ ꯂꯥꯛꯇꯅ ꯑꯍꯨꯝꯃꯛ ꯂꯤꯠꯇꯕꯤꯗ ꯃꯄꯥꯟꯗ ꯊꯣꯛꯈ꯭ꯔꯤꯅꯣ ꯍꯥꯏꯕꯒꯤꯁꯨ ꯃꯣꯏꯁꯨ ꯑꯗꯨꯝ ꯈꯪꯗꯅ ꯑꯗꯨꯝ ꯂꯩꯔꯦ, ꯀꯣꯜ ꯀꯦꯁ ꯑꯣꯏꯅ ꯁꯤꯁꯨ ꯊꯤꯕ ꯐꯪꯗꯅ꯫ ꯑꯗꯣ ꯆꯍꯤ ꯈꯔ ꯂꯩꯔ ꯃꯇꯨꯡꯗ ꯅꯧꯅ ꯃꯣꯏꯒꯤ ꯉꯁꯥꯏꯒꯤ ꯂꯥꯏꯠ ꯍꯥꯎꯁ ꯀꯤꯄꯔꯁꯤꯡ ꯂꯩꯕꯗꯣ, ꯅꯨꯡꯗꯥꯡꯗ ꯃꯣꯏꯅ ꯃꯥꯡꯈꯤꯕꯒꯤ ꯗꯤꯁꯦꯝꯕꯔ 15ꯁꯤꯡꯁꯦ ꯅꯨꯡꯗꯥꯡꯗ ꯁ꯭ꯇ꯭ꯔꯦꯟꯖ ꯃꯈꯣꯟ ꯇꯥꯏ꯫ ꯑꯗꯨꯗꯨꯒ ꯀꯅꯥꯅꯣꯝꯅ ꯉꯁꯥꯏꯒꯤ ꯖꯦꯝꯁ, ꯑꯗꯒꯤꯗꯤ ꯀꯩꯅꯣ ꯊꯣꯃꯁ, ꯋꯤꯂꯤꯌꯝ ꯍꯥꯏꯅ ꯀꯧꯔ ꯀꯧꯔꯒ ꯊꯤ ꯍꯥꯏꯅ ꯍꯥꯏ꯫ ꯃꯤ ꯀꯅꯥꯅꯣꯝ ꯅꯨꯡꯗꯥꯡ ꯑꯍꯤꯡꯗ ꯑꯗꯨꯝ ꯀꯧꯕꯒꯤ ꯃꯈꯣꯟ ꯑꯗꯨꯝ ꯇꯥꯏ ꯍꯥꯏꯅ ꯑꯗꯨꯃꯥꯏꯅ ꯍꯥꯏ꯫ ꯍꯧꯖꯤꯛꯀꯤ ꯃꯐꯝꯁꯦ ꯌꯥꯝꯅ ꯀꯩꯅꯣ ꯑꯣꯏꯅ, ꯃꯣꯏ ꯄꯦꯔꯥꯅꯣꯔꯃꯦꯜ ꯑꯣꯏꯅ ꯌꯥꯝꯅ ꯐꯥꯎꯕ ꯃꯐꯝꯅꯤ꯫ ꯑꯁꯤꯒꯤ ꯃꯥꯡꯈꯤꯕꯒꯤ ꯃꯤꯒꯤ ꯃꯇꯥꯡꯗꯁꯨ ꯁꯤꯅꯦꯃꯥ ꯑꯃ ꯂꯩꯕꯅꯤ, 2018ꯗ ꯖꯦꯔꯥꯗ ꯕꯠꯂꯔꯅ ꯀꯨꯝꯕ, ꯗ ꯚꯦꯅꯤꯁꯤꯡ ꯍꯥꯏꯕ꯭ꯔꯥ ꯀꯩꯅꯣꯝ ꯍꯥꯏꯕꯅꯤ꯫ ꯋꯥꯔꯤꯁꯤ ꯁꯤꯗ ꯂꯣꯏꯁꯤꯟꯖꯔꯒꯦ꯫ ꯑꯩꯒꯤ ꯋꯥꯔꯤ ꯐꯣꯔꯃꯦꯠꯁꯦ ꯅꯨꯡꯉꯥꯏꯔꯒꯗꯤ ꯃꯌꯥꯝꯅ ꯁꯤꯌꯔ ꯇꯧꯕꯤꯌꯨ, ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ꯫ ꯑꯗꯣ ꯃꯊꯪꯒꯤ ꯚꯤꯗꯤꯑꯣꯗ ꯑꯃꯨꯛ ꯊꯦꯡꯅꯔꯁꯤꯀꯣ꯫ ꯕꯥꯏ꯫